ꯑꯍꯥꯟꯕꯃꯛꯇꯗ ꯁꯂꯥꯏ ꯁ꯭ꯇꯣꯔꯤ ꯆꯦꯅꯦꯜ ꯑꯁꯤꯒꯤ ꯃꯍꯨꯠ ꯁꯤꯟꯖꯗꯨꯅ ꯇꯥꯕꯤꯔꯤꯕ ꯄꯨꯝꯅꯃꯛꯄꯨ ꯃꯤꯇꯩꯂꯩꯃꯅ ꯃꯥꯏꯔꯣꯛꯄꯝꯅ ꯇꯔꯥꯝꯅ ꯑꯣꯛꯆꯕꯒ ꯂꯣꯏꯅꯅ ꯏꯈꯣꯡ ꯃꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯤꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯔꯒ ꯂꯥꯛꯆꯔꯤ꯫ ꯋꯥꯔꯤ ꯑꯁꯤꯒꯤ ꯃꯃꯤꯡꯅ ꯃꯆꯥ ꯅꯠꯇꯦ ꯍꯥꯏꯕ ꯉꯝꯕꯤ ꯃꯃꯥ꯫ ꯋꯥꯔꯤ ꯑꯁꯤꯕꯨ ꯊꯥꯕꯤꯔꯛꯄꯅ ꯑꯊꯧꯕ ꯃꯩꯇꯩ꯫ ꯋꯥꯔꯤ ꯑꯁꯤ ꯄꯥꯊꯣꯛꯆꯕꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕꯁꯤꯡꯅ ꯉꯥꯛꯄꯤꯌꯨ꯫ ꯆꯦꯅꯦꯜ ꯑꯁꯤ ꯆꯥꯎꯈꯠꯄꯗ ꯃꯤꯌꯥꯝꯒꯤ ꯊꯧꯖꯥꯜ ꯅꯤꯖꯔꯤ꯫ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯉꯥꯟꯊꯣꯏ ꯃꯆꯥ ꯄꯣꯛꯇꯕꯤ ꯅꯨꯄꯤ ꯑꯃꯅꯤ ꯍꯥꯏꯅ ꯈꯨꯜ ꯂꯩꯀꯥꯏꯅ ꯌꯥꯝ ꯅꯨꯡꯁꯤꯅ ꯂꯣꯏꯅꯕꯤ꯫ ꯉꯥꯟꯊꯣꯏ ꯃꯇꯝ ꯑꯌꯥꯝꯕꯗ ꯂꯩꯀꯥꯏꯒꯤ ꯑꯉꯥꯡ ꯄꯣꯛꯄ ꯈꯨꯗꯤꯡ ꯃꯥꯅ ꯑꯌꯥꯝꯕ ꯄꯣꯕꯤ ꯄꯝꯕꯤꯗꯨꯅ ꯌꯥꯝ ꯂꯨꯅ ꯅꯨꯡꯁꯤꯅ ꯁꯥꯟꯅꯖꯩ꯫ ꯑꯗꯨꯕꯨ ꯉꯥꯟꯊꯣꯏꯅ ꯍꯦꯛ ꯄꯣꯔꯝꯕ ꯄꯝꯂꯝꯕ ꯑꯉꯥꯡꯁꯤꯃ ꯃꯈꯣꯡ ꯅꯠꯇ꯭ꯔꯒ ꯃꯈꯨꯠꯇꯤ ꯍꯦꯛꯇ ꯁꯣꯏꯅꯥꯏꯒꯟꯕ ꯑꯣꯏ꯫ ꯑꯗꯨꯕꯨ ꯉꯥꯟꯊꯣꯏꯅ ꯄꯣꯔꯝ ꯄꯝꯂꯝꯕꯒꯤ ꯁꯣꯏꯕꯅꯤ ꯍꯥꯏꯕꯗꯤ ꯀꯅꯥꯃꯠꯇ ꯍꯥꯏꯅꯗꯦ꯫ ꯅꯣꯡꯃ ꯉꯥꯟꯊꯣꯏꯗꯨ ꯂꯩꯀꯥꯏꯒꯤ ꯃꯧ ꯑꯅꯧꯕꯤ ꯑꯃ ꯑꯉꯥꯡ ꯎꯅꯕꯒꯤ ꯄꯥꯎ ꯇꯥꯕꯒ ꯉꯥꯟꯊꯣꯏꯗꯨ ꯌꯥꯝꯅ ꯍꯔꯥꯎꯅ ꯃꯤ ꯀꯧ ꯀꯧꯗꯨꯅ ꯌꯦꯡꯕ ꯆꯠꯂꯤ꯫ "ꯏꯆꯦ! ꯏꯆꯦ! ꯑꯃꯥꯏꯕꯤ ꯀꯅꯥꯅ ꯎꯅꯔꯤꯕꯖꯥꯠꯅꯣ ꯑꯉꯥꯡꯗꯨꯕꯣ?" ꯉꯥꯟꯊꯣꯏ ꯑꯉꯥꯡ ꯎꯅꯐꯝ ꯃꯌꯨꯝꯗꯨꯗ ꯆꯪꯉꯛꯏ꯫ ꯑꯃꯥꯏꯕꯤꯗꯨ ꯑꯉꯥꯡꯒꯤ ꯈꯣꯏꯔꯤ ꯅꯥꯎꯐꯨꯝ ꯀꯥꯇꯤ ꯑꯃꯅ ꯀꯛꯂꯒ ꯑꯃꯥꯏꯕꯤꯗꯨꯅ ꯉꯥꯟꯊꯣꯏꯗ, "ꯉꯥꯟꯊꯣꯏ, ꯅꯪꯒꯤꯁꯨ ꯑꯉꯥꯡ ꯑꯃ ꯄꯣꯛꯅꯕ ꯇꯧꯀꯣ꯫ ꯁꯦ, ꯁꯦ, ꯇꯨ, ꯅꯨꯡꯁꯤꯗꯔꯥ ꯃꯤꯒꯤ ꯃꯆꯥꯁꯦ? ꯁꯦ, ꯃꯁꯦ, ꯀꯔꯤꯒꯨꯝꯕ ꯅꯪꯒꯤ ꯑꯉꯥꯡꯒ ꯑꯣꯏꯖꯔꯝꯂꯕꯗꯤ ꯅꯨꯡꯉꯥꯏꯖꯔꯔꯣꯏꯗ꯭ꯔꯥ ꯑꯗꯣ?" "ꯏꯆꯦ, ꯑꯩꯒꯤꯗꯤ ꯂꯩꯀꯥꯏꯒꯤ ꯑꯉꯥꯡꯁꯤꯡꯁꯦ ꯑꯩꯒꯤ ꯏꯆꯥ ꯉꯥꯛꯇꯅꯤ꯫ ꯑꯗꯨꯅ ꯑꯩꯒꯤꯗꯤ ꯑꯉꯥꯡ ꯄꯣꯛꯇ꯭ꯔꯁꯨ ꯌꯥꯔꯦ꯫" ꯉꯥꯟꯊꯣꯏ ꯂꯩꯀꯥꯏꯁꯤꯗ ꯌꯨꯝ ꯄꯥꯜꯂꯛꯄ ꯆꯍꯤ 8 ꯍꯥꯏꯔꯦ꯫ ꯑꯗꯨꯒ ꯉꯥꯟꯊꯣꯏ ꯑꯁꯤ ꯃꯆꯥ ꯑꯃꯠꯇ ꯄꯣꯛꯇꯕꯒꯤ ꯂꯩꯀꯥꯏ ꯑꯉꯥꯡꯁꯤꯡꯕꯨ ꯄꯣ ꯄꯝꯕꯤꯗꯨꯅ ꯑꯉꯥꯡꯁꯤꯕꯨ ꯂꯨꯅ ꯅꯨꯡꯁꯤꯅ ꯇꯧꯖꯕ ꯑꯁꯤꯅ ꯂꯩꯀꯥꯏꯒꯤ ꯃꯧ ꯆꯥꯛꯄꯣꯛꯄꯤꯁꯤꯡ ꯑꯉꯥꯡꯒꯤꯗꯃꯛ ꯀꯌꯥ ꯑꯋꯥꯕ ꯑꯣꯏꯅꯗꯦ꯫ ꯅꯣꯡꯃꯅꯤ ꯉꯥꯟꯊꯣꯏꯒꯤ ꯅꯨꯄꯥ ꯁꯥꯅꯧꯗꯨ ꯆꯥꯛ ꯆꯥꯅ ꯆꯥꯅ ꯉꯥꯟꯊꯣꯏꯗ, "ꯆꯥꯛ ꯄꯤꯕꯤꯔꯝꯂꯕ꯭ꯔꯥ ꯃꯣꯏꯒꯤ?" "ꯄꯤꯔꯝꯂꯦ꯫ ꯑꯌꯨꯛ ꯑꯉꯥꯡ ꯑꯅꯤꯒꯤ ꯁꯪꯒꯣꯝ ꯄꯤꯊꯛꯄ ꯀꯥꯎꯅꯤꯀꯣ ꯃꯃꯥ?" "ꯍꯣꯏ, ꯀꯥꯎꯗꯤꯌꯦ꯫ ꯀꯔꯤꯒꯤꯁꯨ ꯀꯥꯎꯔꯨꯅꯤꯒꯦ? ꯑꯩꯕꯨ ꯃꯤꯅꯨꯡꯁꯤ ꯑꯃꯠꯇ ꯂꯩꯇ꯭ꯔꯕ ꯃꯃꯥ ꯑꯃꯗꯧꯅ?" "ꯃꯃꯥ, ꯅꯪꯁꯦ ꯃꯤꯅꯨꯡꯁꯤꯗꯤ ꯌꯥꯝꯅ ꯂꯩꯕ, ꯑꯗ ꯃꯤꯑꯣꯏꯕꯒꯤ ꯃꯤꯅꯨꯡꯁꯤꯗꯤ ꯑꯃꯠꯇ ꯐꯥꯎꯗꯕ ꯃꯥꯜꯂꯦ꯫ ꯃꯔꯝꯗꯤ ꯃꯃꯥ ꯑꯃ ꯑꯣꯏꯕꯒꯤ ꯃꯇꯤꯛ ꯃꯌꯥꯏ ꯊꯧꯅꯥ ꯂꯩꯇꯦ꯫" "ꯑꯗꯨꯗꯤ ꯃꯤꯌꯥꯝ ꯃꯥꯡꯗꯅꯦ ꯄꯨꯊꯣꯛꯂꯒ ꯑꯁꯣꯏꯕ ꯅꯆꯥ ꯑꯅꯤꯁꯦ ꯈꯣꯡꯒꯣꯏꯅꯔꯨꯁꯦ ꯍꯥꯏꯔꯣ, ꯑꯩ ꯌꯥꯎꯅ?" "ꯑꯦꯍꯦ, ꯑꯗꯨꯗꯤ ꯌꯥꯔꯦꯍꯦ꯫ ꯅꯪꯁꯨ ꯋꯥꯈꯜꯗꯤ, ꯅꯪꯁꯦ ꯅꯌꯨꯝ ꯄꯥꯜꯂꯒ ꯃꯃꯥ ꯑꯃ ꯑꯣꯏꯅ ꯅꯆꯥ ꯄꯣꯛꯂꯝꯗꯧꯕ ꯅꯨꯄꯤ ꯅꯠꯇꯦ꯫ ꯌꯥꯔꯦ, ꯋꯥ ꯉꯥꯡꯅꯔꯔꯣꯏꯁꯦ꯫ ꯑꯩ ꯆꯥꯛꯁꯦ ꯇꯨꯃꯤꯟꯅ ꯑꯝꯇ ꯆꯥꯒꯦ꯫" "ꯍꯣ, ꯑꯗꯨꯗꯤꯅꯦ, ꯇꯨꯃꯤꯟꯅ ꯑꯗꯨꯝ ꯆꯥꯕꯤꯔꯣ꯫ ꯋꯥꯁꯤꯕꯨ ꯑꯩꯅ ꯍꯧꯗꯣꯔꯛꯈꯤꯕꯔꯣ?" ꯁꯥꯅꯧꯗꯣ ꯉꯥꯟꯊꯣꯏꯗ ꯍꯥꯏꯐꯦꯠ ꯌꯦꯡꯂꯒ ꯆꯥꯛꯇꯨ ꯆꯥꯔꯤ꯫ ꯆꯌꯣꯜ ꯑꯃ ꯂꯩꯔꯒꯅꯤ꯫ ꯅꯍꯥꯟ ꯅꯣꯡꯃ ꯉꯥꯟꯊꯣꯏꯅ ꯄꯝꯂꯝꯕ ꯄꯣꯛꯄꯗ ꯉꯥꯏꯔꯤꯕ ꯑꯉꯥꯡ ꯑꯗꯨ ꯃꯈꯣꯡ ꯁꯣꯏꯅꯥꯏꯕꯒꯤ ꯃꯑꯣꯡ ꯑꯃ ꯇꯧꯔꯛꯄꯒꯤ ꯋꯥꯔꯤ ꯂꯩꯀꯥꯏꯗ ꯉꯥꯡꯅꯔꯛꯂꯤ꯫ ꯀꯩꯊꯦꯜꯒꯤ ꯉꯥ ꯀꯛꯐꯝ ꯑꯃꯗꯅꯤ ꯅꯨꯄꯤ ꯑꯃꯅ ꯉꯥ ꯀꯛꯅ ꯀꯛꯅ, "ꯑꯍꯥꯟꯕ ꯐꯪꯖꯕ ꯃꯆꯥꯅꯤꯄꯥꯒ ꯑꯣꯏꯔꯦ꯫ ꯄꯥꯝꯃꯨꯔꯦꯗ ꯑꯋꯣꯏꯕ ꯑꯩꯗꯤ꯫" ꯅꯨꯄꯤ ꯑꯃꯅ, "ꯅꯨꯡꯉꯥꯏꯇꯦ꯫ ꯑꯗꯣ ꯊꯥ ꯐꯥꯗ꯭ꯔꯤꯉꯩ, ꯃꯩ ꯆꯪꯗ꯭ꯔꯤꯉꯩꯗ ꯍꯥꯠꯇꯣꯛꯍꯧꯕꯅ ꯐꯔꯣꯏꯗ꯭ꯔꯣ? ꯃꯥꯒꯤ ꯑꯉꯥꯡ ꯑꯁꯣꯏꯕꯗꯨꯕꯨ, ꯍꯥ ꯏꯆꯦ?" ꯉꯥ ꯂꯩꯕꯤ ꯅꯨꯄꯤ ꯑꯍꯟ ꯑꯃꯅ, "ꯀꯔꯤꯅꯣꯅꯦꯍꯦ, ꯏꯕꯦꯝꯃ, ꯅꯪꯕꯨ ꯃꯧꯁꯨ ꯃꯥꯜꯂꯤ, ꯑꯗꯨꯒ ꯅꯨꯄꯤ ꯑꯃꯒꯤ ꯃꯆꯤꯟꯗꯒꯤ ꯑꯗꯨꯒꯨꯝꯕ ꯋꯥꯍꯩ ꯋꯥꯇꯥꯗꯣ ꯐꯍꯩꯗꯦꯅꯦꯍꯦ꯫ ꯅꯪꯁꯨ ꯅꯨꯄꯤꯅꯦ, ꯀꯥꯎꯔꯕꯣ? ꯃꯃꯥ ꯑꯃꯅꯤꯅꯦ꯫" ꯅꯨꯄꯤꯗꯣ ꯇꯨꯃꯤꯟꯅ ꯂꯩꯈ꯭ꯔꯦ꯫ ꯉꯥ ꯁꯦꯝꯕ ꯅꯨꯄꯤꯗꯨ ꯉꯥ ꯀꯛꯄ ꯂꯦꯞꯂꯒ, "ꯑꯗꯣ ꯏꯆꯦ꯫" "ꯀꯩꯗꯧꯔꯦ ꯉꯥꯟꯕꯤ?" "ꯏꯆꯦ, ꯃꯃꯥꯡ ꯆꯍꯤꯗ ꯄꯣꯛꯄ ꯏꯆꯦ ꯊꯥꯕꯂꯩꯒꯤ ꯑꯉꯥꯡꯗꯨꯁꯨ ꯃꯈꯨꯠꯇꯣ ꯀꯩꯅꯣꯝ ꯇꯧꯔꯛꯂꯕ ꯃꯥꯜꯂꯦ ꯍꯧꯖꯤꯛ꯫ ꯃꯇꯣꯡ ꯌꯥꯎꯗꯕꯤ ꯂꯣꯏꯅ ꯄꯤꯁꯜꯂꯛꯑꯦ ꯍꯥꯏꯔꯤꯅꯦ ꯃꯈꯨꯠꯇꯣ꯫ ꯃꯤꯒꯤ ꯃꯤꯒꯤ ꯃꯔꯥꯏꯕꯛꯇ ꯑꯁꯨꯝꯅ ꯊꯣꯛꯑꯣ ꯇꯝꯂꯤꯅꯤ ꯏꯕꯦꯝꯃ꯫" "ꯀꯗꯥꯏ? ꯅꯪꯒꯤ ꯉꯥꯗꯣ ꯀꯛꯄ ꯌꯥꯕ ꯌꯥꯎꯔꯤꯕꯔꯥ? ꯑꯩ ꯀꯛꯄ ꯌꯥꯎꯕꯤꯒꯦ꯫ ꯃꯇꯝꯁꯦ ꯊꯦꯡꯈ꯭ꯔꯅꯤ꯫" "ꯑꯍꯨꯝ ꯂꯩꯔꯤ ꯏꯆꯦ, ꯃꯆꯥ ꯃꯆꯥ ꯉꯥꯛꯇ ꯉꯥꯏꯔꯦ꯫ ꯄꯤꯔꯛꯑꯣ, ꯑꯩ ꯀꯛꯄꯤꯔꯛꯂꯒꯦ꯫" ꯉꯥꯟꯊꯣꯏꯒꯤ ꯌꯨꯝꯗ ꯀꯥ ꯑꯃ ꯂꯩ꯫ ꯀꯥ ꯑꯗꯨ ꯌꯨꯝꯊꯪꯅꯕ ꯃꯤꯑꯣꯏ ꯑꯃꯠꯇꯅ ꯈꯪꯗꯦ꯫ ꯑꯗꯨꯕꯨ ꯀꯥ ꯑꯗꯨꯗ ꯁꯥꯅꯧ ꯑꯃꯗꯤ ꯉꯥꯟꯊꯣꯏꯒꯤ ꯃꯆꯥꯅꯤꯄꯥ ꯑꯃꯒ ꯃꯆꯥꯅꯨꯄꯤ ꯑꯃꯒ ꯂꯩꯔꯤ꯫ ꯃꯆꯤꯟ ꯃꯅꯥꯎꯗꯨ ꯆꯍꯤ 6ꯃꯨꯛ ꯍꯥꯏꯔꯦ ꯀꯥ ꯃꯅꯨꯡꯗ ꯉꯥꯟꯊꯣꯏꯅ ꯃꯄꯥꯟ ꯊꯣꯛꯍꯟꯗꯅ ꯊꯝꯂꯛꯄ꯫ ꯃꯆꯤꯟ ꯃꯅꯥꯎ ꯑꯅꯤꯗꯨ ꯃꯄꯥꯟꯒꯤ ꯇꯥꯏꯕꯪꯄꯥꯟ ꯀꯔꯤꯅꯣ ꯈꯪꯗꯦ, ꯃꯔꯝꯗꯤ ꯃꯤꯃꯥꯟꯅꯗꯕ ꯃꯆꯤꯟ ꯃꯅꯥꯎ ꯑꯣꯏꯕꯅ ꯃꯃꯥꯅ ꯃꯄꯥꯟꯗ ꯊꯣꯛꯍꯟꯗꯕꯅ꯫ ꯅꯣꯡꯃ ꯁꯥꯅꯧꯒꯤ ꯃꯌꯨꯝꯗ ꯁꯥꯅꯧꯒꯤ ꯃꯔꯨꯞ ꯃꯄꯥꯡ ꯈꯔ ꯄꯨꯜꯂꯝꯃꯤ꯫ ꯄꯨꯜꯂꯤꯕ ꯀꯥꯗꯨꯁꯨ ꯃꯆꯤꯟ ꯃꯅꯥꯎꯅ ꯂꯩꯔꯤꯕ ꯀꯥ ꯑꯗꯨꯒ ꯍꯦꯛ ꯊꯪꯅꯕꯗꯅꯤ꯫ ꯁꯥꯅꯧꯁꯨ ꯃꯃꯥꯟꯅꯕꯁꯤꯡꯒ ꯍꯔꯥꯎ ꯅꯨꯡꯉꯥꯏꯅ ꯋꯥꯔꯤ ꯁꯥꯔꯤ꯫ ꯁꯥꯅꯧꯒꯤ ꯃꯔꯨꯞ ꯑꯃꯅ, "ꯏꯇꯥꯎ, ꯏꯇꯥꯎꯒꯤ ꯁꯟ ꯒꯥꯔꯤꯗꯣ ꯁꯟ ꯑꯃꯈꯛꯅ ꯆꯤꯡꯂꯒ ꯐꯖꯅ ꯑꯗꯨꯝ ꯊꯧꯕ ꯌꯥꯔꯕꯅꯤ꯫ ꯃꯃꯜꯗꯤ ꯄꯤꯅꯤꯡꯕ ꯄꯤꯔꯣ꯫ ꯏꯇꯥꯎꯒꯤꯁꯨ ꯑꯩꯒꯤ ꯁꯟ ꯑꯃ ꯃꯃꯜ ꯍꯣꯡꯅ ꯄꯤꯔꯛꯂꯤꯕꯗꯨꯅꯤ꯫ ꯑꯗꯨ ꯏꯇꯥꯎ, ꯑꯉꯥꯡꯗꯤ ꯄꯣꯛꯁꯤꯀꯣ꯫ ꯑꯉꯥꯡ ꯑꯣꯏꯕ ꯉꯝꯗ꯭ꯔꯦ ꯍꯥꯏꯔꯁꯨ ꯍꯤꯗꯥꯛ ꯊꯥꯕ ꯐꯖꯅ ꯍꯩꯔꯕ ꯑꯃꯥꯏꯕ ꯑꯃꯥꯏꯕꯤ ꯀꯌꯥ ꯏꯔꯝꯗꯝꯁꯤꯗ ꯂꯩꯔꯕꯅꯤ꯫" ꯁꯥꯅꯧꯗꯨ ꯋꯥ ꯉꯥꯡꯗꯦ, ꯃꯣꯃꯣꯟ ꯅꯣꯛꯇꯨꯅ ꯃꯇꯥꯎꯒꯤ ꯋꯥꯗꯣ ꯑꯗꯨꯝ ꯇꯥꯔꯤ꯫ ꯑꯗꯨꯕꯨ ꯁꯥꯅꯧꯗꯤ ꯃꯌꯥꯏ ꯀꯥꯕ ꯍꯤꯗꯥꯛ ꯂꯥꯡꯊꯛ ꯁꯤꯖꯤꯟꯅꯗꯦ, ꯑꯇꯩꯒꯨꯝꯅ ꯌꯨ ꯊꯛꯇꯦ, ꯃꯩꯈꯨ ꯆꯤꯡꯗꯦ꯫ ꯅꯤꯄꯥ ꯑꯃꯅ ꯍꯤꯗꯥꯛ ꯉꯥꯎꯔꯤ ꯉꯥꯎꯔꯤ ꯁꯥꯅꯧꯗ ꯇꯞꯅ, "ꯏꯆꯥ ꯂꯩꯕꯒꯤ ꯅꯨꯡꯉꯥꯏꯕꯁꯤꯁꯨ ꯃꯈꯜ ꯑꯃꯅꯤꯀꯣ꯫ ꯍꯥ, ꯏꯇꯥꯎ ꯁꯥꯅꯧ? ꯂꯩꯇꯕ ꯃꯤꯒꯤꯗꯤ ꯈꯪꯗꯦꯀꯣ꯫ ꯏꯇꯩ ꯏꯅꯥꯎ ꯈꯟꯅꯔꯁꯨ ꯏꯆꯥꯅꯅꯦ ꯂꯪꯗꯥꯏꯅꯤꯗꯣ ꯑꯣꯏꯔꯤꯕꯁꯦ꯫ ꯑꯗꯨ ꯏꯇꯥꯎ ꯁꯥꯅꯧꯗꯤ ꯅꯆꯥ ꯄꯣꯛꯇ꯭ꯔꯕꯅꯤꯅ, ꯑꯩꯈꯣꯏꯒꯨꯝꯅ ꯅꯨꯡꯉꯥꯏꯕ ꯄꯨꯟꯁꯤ ꯃꯍꯤꯡꯗꯤ ꯐꯪꯂꯔꯣꯏꯅꯦꯀꯣ ꯏꯇꯥꯎ, ꯍꯥ?" ꯊꯪꯅꯕ ꯀꯥꯗ ꯁꯥꯅꯧꯒꯤ ꯃꯆꯥꯅꯤꯄꯥ ꯇꯣꯡꯗꯥꯡꯒ ꯃꯆꯥꯅꯨꯄꯤ ꯏꯔꯩꯃꯒꯗꯨ ꯉꯥꯡꯅꯔꯤꯕꯁꯤꯡꯗꯨ ꯇꯥꯔꯒ ꯃꯄꯤ ꯇꯩꯊꯣꯛꯂꯤ꯫ ꯏꯔꯩꯃꯒꯤ ꯃꯅꯥꯎꯅꯤꯄꯥ ꯇꯣꯡꯗꯥꯡꯅ, "ꯏꯆꯦ, ꯏꯕꯥꯅꯤꯁꯦ ꯃꯤꯔꯥ? ꯃꯤꯔꯣꯟ ꯇꯥꯔꯤꯕꯅꯤꯅ, ꯃꯤꯔꯣꯟ ꯉꯥꯡꯂꯤꯕꯅꯤꯅ, ꯇꯥꯏꯕꯪ ꯃꯤꯗꯤ ꯑꯣꯏꯗꯣꯏꯅꯤ ꯏꯕꯨꯡꯉꯣ, ꯑꯩꯈꯣꯏ ꯑꯅꯤꯁꯨ꯫" "ꯑꯣ, ꯑꯗꯨꯅꯤ ꯑꯩꯅ ꯍꯥꯏꯅꯤꯡꯂꯤꯕꯁꯦ ꯏꯆꯦ꯫ ꯂꯥꯏꯕꯛ ꯊꯤꯕꯗꯤ ꯏꯆꯦ, ꯑꯩꯈꯣꯏ ꯑꯅꯤꯅ ꯇꯥꯏꯕꯪ ꯃꯤ ꯑꯣꯏꯅ ꯄꯣꯛꯂꯒ ꯃꯤꯔꯛꯇ ꯍꯤꯡꯕ ꯌꯥꯗ꯭ꯔꯕ ꯃꯤ ꯑꯣꯏꯕꯅꯤ꯫ ꯉꯁꯤ ꯏꯕꯥꯅꯤꯕꯨ, ꯕꯥꯖꯤꯒ ꯏꯃꯥꯒ ꯀꯥꯁꯤꯗ ꯁꯣꯏꯅꯥꯏꯕ ꯏꯕꯥꯅꯤꯕꯨ ꯂꯣꯠꯇꯨꯅ ꯊꯝꯂꯤꯕꯁꯦ꯫ ꯅꯠꯇ꯭ꯔꯒ ꯏꯆꯦ ꯏꯕꯥꯅꯤꯁꯦ ꯁꯤꯈ꯭ꯔꯁꯤꯔꯥ? ꯌꯦꯡꯁꯦ ꯏꯕꯨꯡꯉꯣ, ꯁꯤꯕ ꯀꯤꯗꯕꯒꯤ ꯃꯤꯀꯨꯞꯇꯣ ꯉꯥꯏꯁꯦ꯫" ꯁꯣꯝꯗ ꯁꯥꯅꯧꯗꯣ ꯍꯥꯏꯐꯦꯠ ꯅꯣꯛꯂꯒ, "ꯑꯩꯒꯤ ꯏꯆꯥ ꯑꯅꯤ ꯂꯩ꯫ ꯑꯗꯣ ꯃꯃꯜ ꯌꯥꯝꯅ ꯇꯥꯡꯅ ꯄꯣꯛꯆꯕ ꯏꯆꯥ ꯑꯣꯏꯕꯒꯤ ꯑꯩꯅ ꯂꯣꯠꯂꯒ ꯊꯝꯖꯤꯟꯖꯔꯤ, ꯃꯔꯨꯞꯁꯤꯡ꯫" ꯁꯅꯥꯒꯤꯗꯨ ꯐꯥꯒꯤ ꯇꯥꯊꯣꯛꯄ ꯋꯥꯍꯩ ꯃꯥꯜꯂꯨꯔꯕ ꯃꯥꯜꯂꯦ꯫ ꯃꯃꯥꯟꯅꯕꯁꯤꯡꯗꯨ ꯃꯕꯨꯛꯅꯤꯡ ꯄꯦꯟꯅ ꯅꯣꯛꯆꯔꯤ꯫ ꯑꯗꯨꯕꯨ ꯁꯥꯅꯧꯗꯤ ꯅꯣꯛ ꯅꯣꯛꯇꯅ ꯃꯄꯤ ꯏꯔꯥ ꯆꯦꯜꯂꯤ꯫ ꯑꯍꯤꯡꯅꯤ꯫ ꯁꯥꯅꯧꯗꯨ ꯃꯆꯥ ꯑꯅꯤꯒꯤ ꯃꯅꯥꯛꯇ ꯑꯍꯥꯎꯕ ꯏꯟꯁꯥꯡ ꯃꯌꯥꯝ ꯍꯥꯞꯄ ꯆꯥꯛ ꯄꯨꯈꯝ ꯑꯆꯧꯕ ꯑꯃ ꯃꯆꯥ ꯑꯅꯤꯒꯤ ꯃꯅꯥꯛꯇ ꯊꯣꯡꯗꯨ ꯂꯥꯎꯅ ꯍꯥꯡꯇꯣꯛꯂꯒ ꯄꯥꯏꯔꯒ ꯆꯪꯉꯛꯏ꯫ ꯁꯥꯅꯧꯗꯨ ꯃꯆꯥ ꯑꯅꯤꯗꯨ ꯎꯕꯗ ꯃꯄꯤ ꯏꯔꯥ ꯆꯦꯟꯖꯔꯤ, ꯑꯗꯨꯒ ꯇꯣꯟꯗꯥꯡꯒ ꯏꯔꯩꯃꯒꯗꯤ ꯃꯄꯥ ꯎꯕꯗ ꯍꯔꯥꯎꯖꯕꯅ ꯂꯣꯏꯔꯦ꯫ ꯇꯣꯟꯗꯥꯡꯅ, "ꯕꯥꯖꯤ, ꯉꯁꯤꯗꯤ ꯏꯆꯤꯟ ꯏꯅꯥꯎ ꯑꯃꯝꯕꯗ ꯀꯣꯏꯕ ꯄꯨꯊꯣꯛꯂꯔꯣꯏꯗ꯭ꯔꯥ?" ꯁꯥꯅꯧꯗꯨ ꯃꯆꯥ ꯑꯅꯤꯒꯤ ꯃꯅꯥꯛꯇ ꯆꯥꯛ ꯄꯨꯈꯝ ꯑꯄꯥꯛꯄꯗꯨ ꯊꯝꯂꯒ ꯐꯝꯊꯩ꯫ "ꯏꯆꯥ ꯑꯅꯤꯒꯤ ꯑꯩꯅ ꯁꯟꯒꯥꯔꯤ ꯃꯆꯥ ꯑꯃ, ꯁꯟ ꯑꯃꯈꯛꯅ ꯆꯤꯡꯕ ꯌꯥꯕ ꯁꯟꯒꯥꯔꯤ ꯑꯃ ꯆꯤꯡꯗꯨꯅ ꯂꯩꯔꯛꯂꯕꯅꯤ꯫ ꯑꯗꯨꯒꯤꯅꯤ ꯁꯟꯒꯥꯔꯤ ꯊꯤꯟꯕ ꯂꯥꯛꯄ ꯑꯍꯟ ꯑꯅꯤ ꯑꯍꯨꯝ ꯌꯨꯝꯗ ꯂꯥꯛꯂꯝꯕꯗꯨ꯫" ꯏꯔꯩꯃꯅ, "ꯕꯥꯖꯤ, ꯑꯩꯒꯤ ꯈꯣꯡꯁꯦ ꯆꯩ ꯑꯃ ꯇꯧꯔꯒ ꯉꯥꯛꯂꯒ ꯆꯠꯄ ꯌꯥꯗꯣꯏ ꯃꯥꯜꯂꯦ꯫ ꯑꯩꯈꯣꯏ ꯅꯅꯥꯎꯒꯤ ꯃꯈꯨꯠ ꯁꯣꯏꯕꯅꯤꯅ ꯃꯥꯗꯤ ꯆꯠꯄ ꯑꯗꯨꯝ ꯌꯥꯔꯤꯁꯤꯅꯦ꯫ ꯇꯨꯃꯤꯟꯅ ꯂꯩꯌꯨ ꯅꯣꯏ ꯑꯅꯤ꯫ ꯏꯆꯥꯕꯨ ꯀꯅꯥꯅ ꯑꯁꯣꯏꯕ ꯃꯤꯅꯤ ꯍꯥꯏꯔꯤꯕ ꯍꯥ? ꯋꯥꯈꯜ ꯊꯦꯟꯕ ꯋꯥ ꯉꯥꯡꯒꯅꯨꯀꯣ ꯅꯣꯏ ꯑꯅꯤ꯫" ꯇꯣꯟꯗꯥꯡꯅ, "ꯕꯥꯖꯤ, ꯑꯩꯒꯤ ꯏꯆꯦꯒꯅ ꯇꯥꯏꯕꯪ ꯃꯤ ꯃꯔꯛꯇ ꯄꯣꯛꯂꯨꯕꯅ ꯉꯁꯤꯗꯤ ꯕꯥꯖꯤꯒ ꯏꯃꯥꯕꯨ ꯑꯩꯈꯣꯏ ꯑꯅꯤꯅ ꯏꯀꯥꯏ ꯐꯤꯔꯨꯛ ꯈꯨꯝꯕꯂꯦꯀꯣ꯫ ꯅꯣꯡꯃꯒꯤ ꯍꯨꯏ ꯍꯧꯗꯣꯡꯒꯤ ꯆꯥꯛꯊꯥꯛꯀꯨꯝ ꯁꯣꯏꯅꯥꯏꯕ ꯏꯆꯤꯟ ꯏꯅꯥꯎꯅ ꯉꯁꯤ ꯇꯥꯏꯕꯪꯒꯤ ꯑꯉꯥꯟꯕ ꯁꯔꯨꯛ ꯏꯃꯥꯅ ꯎꯕ ꯐꯪꯍꯟꯗ꯭ꯔꯕꯁꯨ ꯑꯃꯝꯕ ꯁꯔꯨꯛꯇꯤ ꯕꯥꯖꯤꯅ ꯎꯍꯟꯕꯤꯔꯦ꯫" "ꯍꯥꯏ, ꯀꯔꯤꯅꯣ ꯅꯪꯅ ꯉꯥꯡꯂꯤꯕꯗꯣ, ꯍꯥ ꯏꯕꯨꯡꯉꯣ? ꯍꯥꯏ ꯇꯧꯍꯩꯗꯕ ꯋꯥꯍꯩ ꯈꯣꯟꯗꯥꯗꯣ ꯅꯄꯥꯅ ꯇꯥꯅꯤꯡꯗꯦ꯫ ꯕꯥꯖꯤꯒꯤ ꯅꯨꯡꯁꯤꯕꯅ ꯏꯆꯦꯒ ꯑꯩꯒ ꯇꯥꯏꯕꯪꯄꯥꯟ ꯊꯥꯗꯣꯛꯄ ꯉꯝꯗꯕꯅꯦ ꯕꯥꯖꯤ꯫ ꯏꯃꯥꯒꯤ ꯈꯛ ꯈꯜꯂꯝꯕ ꯇꯥꯔꯕ ꯅꯍꯥꯟꯅ ꯏꯃꯥꯒꯤ ꯅꯤꯡꯕ ꯊꯨꯡꯍꯜꯂꯝꯒꯅꯤꯌꯦ ꯕꯥꯖꯤ꯫" "ꯏꯃꯥ ꯇꯥꯅꯤ ꯏꯕꯨꯡꯉꯣ, ꯏꯃꯥꯒ ꯕꯥꯖꯤꯒ ꯈꯠꯅꯕ ꯑꯩ ꯇꯥꯕ ꯌꯥꯝꯅ ꯋꯥꯏꯌꯦ ꯏꯕꯨꯡꯉꯣ꯫" "ꯏꯍꯦ, ꯑꯩꯅ ꯊꯋꯥꯏꯅꯤ ꯈꯜꯂꯤꯕ ꯃꯤꯁꯦ ꯑꯍꯨꯝꯅꯤ ꯏꯕꯦꯝꯃ꯫ ꯃꯗꯨꯔꯣ ꯅꯃꯥꯅꯦ ꯑꯃꯗꯤ ꯅꯣꯏ ꯑꯅꯤꯅꯦ꯫ ꯅꯃꯥꯒ ꯀꯥꯏꯅꯕꯁꯨ ꯑꯩ ꯀꯤ, ꯑꯗꯨꯒ ꯅꯣꯏ ꯑꯅꯤꯒ ꯀꯥꯏꯅꯕꯁꯨ ꯑꯩ ꯌꯥꯝꯅ ꯀꯤ꯫" ꯁꯣꯝꯗ ꯉꯥꯟꯊꯣꯏꯗꯤ ꯐꯃꯨꯡꯗ ꯆꯥꯛ ꯏꯁꯤꯡ ꯑꯍꯥꯎꯕꯗꯨ ꯇꯞꯇꯥꯏꯉꯩ ꯆꯥꯁꯤꯜꯂꯒ ꯄꯨꯡꯈꯩ ꯇꯨꯝꯂꯤ꯫ ꯉꯁꯤꯒꯤ ꯅꯨꯃꯤꯗꯥꯡ ꯑꯁꯤ ꯊꯥꯕꯜ ꯐꯩ꯫" ꯁꯥꯅꯧꯅ ꯃꯥꯒꯤ ꯁꯟ ꯑꯃꯈꯛ ꯆꯤꯡꯕ ꯃꯆꯥ ꯑꯅꯤꯒꯤ ꯂꯩꯕꯤꯕ ꯁꯟ ꯒꯥꯔꯤ ꯃꯆꯥꯗꯨꯗ ꯃꯆꯥꯅꯨꯄꯤꯒ ꯃꯆꯥꯅꯨꯄꯥꯒꯗꯨ ꯈꯨꯜ ꯑꯗꯨꯒꯤ ꯂꯝꯕꯤ ꯐꯖꯕ ꯑꯃꯝꯕꯗꯨꯗ ꯀꯣꯏꯕ ꯄꯨꯕꯤꯔꯤ꯫ "ꯏꯕꯦꯝꯃ, ꯉꯁꯤꯗꯤ ꯅꯪꯒꯤ ꯑꯄꯥꯝꯕ ꯃꯐꯝ ꯍꯥꯏꯌꯨ, ꯆꯠꯁꯦ꯫" "ꯕꯥꯖꯤ, ꯏꯃꯥꯒꯤ ꯃꯄꯥꯝ ꯀꯥꯏꯗ ꯂꯩꯒꯦ? ꯑꯩ ꯏꯃꯥꯒꯤ ꯃꯄꯥꯝꯒꯤ ꯌꯨꯝ ꯈꯪꯅꯤꯡꯉꯦ꯫" "ꯅꯃꯥꯒꯤ ꯅꯄꯥꯝꯗꯤ ꯂꯥꯞꯄꯤꯅꯦ ꯏꯕꯦꯝꯃ꯫" "ꯕꯥꯖꯤ, ꯑꯗꯨꯗꯤ ꯆꯠꯂꯔꯣꯏꯁꯦ꯫ ꯏꯕꯨꯡꯉꯣ, ꯅꯪꯗꯤ ꯀꯗꯥꯏꯗ ꯀꯣꯏꯕ ꯆꯠꯅꯤꯡꯒꯦ?" ꯂꯣꯇꯥꯡꯗꯨ ꯃꯆꯦꯗ ꯌꯦꯡꯂꯒ, "ꯑꯩꯁꯨ ꯏꯃꯥꯒꯤ ꯃꯄꯥꯝꯗꯣ ꯍꯤꯡꯂꯤꯉꯩ ꯑꯃꯨꯛꯇꯗꯤ ꯈꯪꯅꯤꯡꯉꯦ ꯕꯥꯖꯤ꯫" ꯃꯄꯥ ꯁꯥꯅꯧꯗꯨ ꯋꯥ ꯉꯥꯡꯗꯦ, ꯁꯟꯒꯥꯔꯤꯗꯨ ꯃꯃꯥꯏ ꯂꯩꯔꯒ ꯃꯥꯏꯀꯩ ꯑꯃꯗ ꯇꯨꯃꯤꯟꯅ ꯊꯧꯔꯝꯃꯤ꯫ ꯁꯥꯅꯧꯅ ꯒꯥꯔꯤ ꯊꯧꯔꯤꯕꯗꯨ ꯉꯥꯟꯊꯣꯏꯒꯤ ꯃꯄꯥꯝꯂꯣꯝꯗꯅꯤ ꯍꯥꯏꯕ ꯃꯆꯤꯟ ꯃꯅꯥꯎꯅ ꯈꯪꯖꯔꯤ꯫ ꯑꯍꯤꯡ ꯅꯣꯡꯌꯥꯏ ꯍꯧꯈ꯭ꯔꯦ꯫ ꯄꯨꯡꯖꯥ ꯈꯨꯇꯦꯛ ꯈꯔꯒꯤ ꯃꯇꯨꯡꯅꯤ꯫ ꯅꯣꯡꯁꯨ ꯉꯥꯟꯗꯣꯔꯦ, ꯂꯤꯛꯂꯥ ꯇꯥꯔꯦ꯫ ꯁꯥꯅꯧꯗꯨ ꯏꯪꯅ ꯐꯖꯕ, ꯃꯁꯥ ꯌꯥꯝꯅ ꯅꯥꯟꯕ, ꯃꯊꯣꯟ ꯑꯅꯤ ꯂꯣꯡꯕ ꯃꯌꯨꯝ ꯑꯃꯒꯤ ꯊꯣꯡꯒꯥꯟꯗ ꯁꯟꯒꯥꯔꯤꯗꯨ ꯈꯥꯝꯂꯒ, "ꯅꯃꯥꯒꯤ ꯃꯄꯥꯝ ꯍꯥꯏꯕꯗꯣ ꯁꯤꯅꯤ ꯏꯕꯦꯝꯃ꯫ ꯐꯖꯗ꯭ꯔꯥ ꯌꯨꯝ ꯑꯁꯤ ꯏꯕꯨꯡꯉꯣ?" "ꯕꯥꯖꯤ, ꯑꯩꯈꯣꯏꯗꯤ ꯌꯨꯝꯁꯦ ꯃꯄꯣꯛꯁꯤꯃꯒꯤ ꯆꯪꯕ ꯐꯪꯉꯔꯣꯏꯀꯣ? ꯏꯃꯥꯒꯤ ꯇꯨꯡ ꯏꯟꯅꯗꯨꯅ ꯅꯤꯉꯣꯜ ꯆꯥꯛꯀꯧꯕ ꯆꯠꯄꯗꯣ ꯃꯄꯣꯛꯁꯤꯃꯒꯤ ꯐꯪꯂꯔꯣꯏꯀꯣ ꯕꯥꯖꯤ?" ꯉꯥꯟꯊꯣꯏꯒꯤ ꯃꯄꯥꯝꯒꯤ ꯊꯣꯡꯒꯥꯟ ꯃꯅꯨꯡꯒꯤ ꯁꯟꯂꯣꯏꯐꯝ ꯁꯪꯒꯣꯜꯗ ꯑꯍꯜ ꯑꯃ ꯁꯟꯒꯤ ꯁꯪꯒꯣꯝ ꯁꯨꯝꯅ ꯁꯨꯝꯅ, "ꯑꯉꯟꯕ ꯑꯌꯨꯛꯁꯤꯗ ꯀꯅꯥ ꯀꯅꯥ ꯑꯣꯏꯔꯕꯖꯥꯠꯅꯣ? ꯑꯗꯨꯒ ꯃꯈꯣꯏꯅ ꯉꯥꯡꯅꯔꯤꯕ ꯑꯁꯤꯃꯅ ꯀꯔꯤ ꯍꯥꯏꯔꯤꯕ? ꯃꯔꯝ ꯑꯃꯗꯤ ꯂꯩꯔꯤ ꯑꯉꯥꯡ ꯑꯅꯤꯒꯤ ꯋꯥꯁꯦ꯫ ꯑꯗꯨꯒ ꯑꯍꯜ ꯑꯁꯤꯒꯤ ꯈꯣꯟꯖꯦꯜꯁꯤꯕꯨ ꯑꯩꯈꯣꯏꯒꯤ ꯁꯥꯅꯧ ꯍꯥꯏꯐꯦꯠ ꯃꯥꯜꯂꯤ꯫" ꯑꯍꯜꯗꯨ ꯊꯣꯡꯒꯥꯟ ꯃꯌꯥꯗ ꯊꯣꯛꯂꯛꯑꯒ ꯁꯥꯅꯧ ꯃꯄꯥ ꯃꯆꯥ ꯉꯥꯡꯅꯔꯤꯕꯗꯨ ꯇꯥꯔꯒ, "ꯑꯁꯤꯗꯤ ꯑꯩꯈꯣꯏꯒꯤ ꯁꯥꯅꯧꯅꯤꯗꯅ꯫ ꯑꯗꯨꯒ ꯑꯉꯥꯡ ꯑꯅꯤꯁꯤꯅ ꯀꯅꯥ? ꯑꯩꯅ ꯈꯜꯂꯤꯕꯁꯦ ꯆꯤꯡꯅꯩ꯫ ꯃꯈꯣꯏꯅ ꯉꯥꯡꯅꯔꯤꯕꯁꯦ ꯃꯨꯟꯅ ꯑꯃꯨꯛꯇ ꯇꯥꯒꯦ ꯑꯩ꯫" ꯁꯣꯝꯗ ꯊꯣꯡꯒꯥꯟꯗ ꯁꯥꯅꯧꯅ, "ꯏꯕꯦꯝꯃ, ꯏꯕꯨꯡꯉꯣ, ꯌꯨꯝꯗ ꯍꯜꯂꯁꯤꯔꯥ? ꯅꯄꯨ ꯅꯕꯦꯟꯅꯒ ꯎꯈ꯭ꯔꯗꯤ ꯃꯈꯣꯏꯒꯤ ꯃꯥꯏ ꯆꯣꯞꯄ ꯇꯥꯔꯦ꯫ ꯂꯥꯎ, ꯅꯨꯃꯤꯠ ꯊꯣꯛꯇ꯭ꯔꯤꯉꯩ ꯌꯨꯝ ꯍꯟꯅꯕ ꯇꯧꯁꯦ꯫ ꯁꯟ ꯒꯥꯔꯤꯁꯦ ꯃꯃꯥꯏ ꯑꯃꯨꯛꯇ ꯂꯩꯁꯦ꯫" ꯃꯄꯥ ꯃꯆꯥꯅ ꯌꯨꯝ ꯌꯧꯔꯛꯄꯗ ꯅꯨꯃꯤꯠ ꯊꯣꯛꯂꯦ꯫ ꯂꯣꯏꯇꯥꯡꯒ ꯏꯔꯩꯃꯒꯅ ꯃꯄꯥꯗ ꯋꯥ ꯑꯃꯗꯤ ꯍꯥꯏꯖꯔꯝꯃꯤ꯫ ꯏꯔꯩꯃꯅ, "ꯕꯥꯖꯤ, ꯉꯁꯤꯗꯤ ꯀꯣꯔꯧ ꯅꯨꯃꯤꯠꯀꯤ ꯃꯉꯥꯜꯁꯨ ꯎꯖꯕ ꯐꯪꯂꯦ, ꯏꯄꯥ ꯅꯍꯥꯛꯀꯤ ꯊꯧꯖꯥꯜꯅ꯫ ꯑꯉꯥꯟꯕ ꯁꯔꯨꯛꯇ ꯇꯥꯏꯕꯪꯒꯤ ꯐꯖꯕ ꯎꯕ ꯐꯪꯖꯔꯦ ꯉꯁꯤꯗꯤ, ꯕꯥꯖꯤ꯫ ꯑꯗꯣ, ꯕꯥꯖꯤ, ꯕꯥꯖꯤꯗ ꯀꯔꯤꯒꯨꯝꯕ ꯑꯃꯠꯇꯗꯤ ꯍꯥꯏꯖꯒꯦ, ꯕꯥꯖꯤ꯫" ꯃꯄꯥ ꯁꯥꯅꯧꯅ, "ꯏꯕꯦꯝꯃ, ꯀꯔꯤꯅꯣ ꯍꯥꯏꯌꯨ, ꯏꯄꯥ ꯇꯥꯔꯤ꯫" "ꯕꯥꯖꯤ, ꯅꯣꯡꯉꯥꯜꯂꯛꯂꯦ꯫ ꯑꯩꯒꯤ ꯈꯣꯡ ꯑꯃꯗꯤ ꯏꯕꯨꯡꯉꯣꯒꯤ ꯈꯨꯠ ꯑꯁꯤꯕꯨ ꯕꯥꯖꯤꯒꯤ ꯐꯤ ꯑꯁꯤꯅ ꯑꯃꯨꯛꯇ ꯀꯨꯞꯁꯤꯟꯕꯤꯌꯨ, ꯕꯥꯖꯤ, ꯑꯇꯣꯞꯄ ꯃꯤꯁꯤꯡꯅ ꯎꯈꯤꯗꯅꯕ꯫" ꯂꯣꯏꯇꯥꯡꯅ, "ꯕꯥꯖꯤ, ꯑꯉꯥꯟꯕ ꯃꯇꯝꯁꯤꯗꯗꯤ ꯑꯩꯈꯣꯏꯁꯦ ꯇꯥꯏꯕꯪ ꯃꯤꯒ ꯁꯣꯛꯅ ꯁꯝꯅꯕ ꯌꯥꯗꯕ ꯇꯥꯏꯕꯪ ꯃꯤꯅꯦ, ꯏꯆꯦꯒ ꯑꯩꯒꯁꯦ꯫ ꯄꯨꯟꯁꯤ ꯆꯨꯞꯄꯒꯤ ꯑꯉꯥꯟꯕ ꯁꯔꯨꯛꯁꯦ ꯁꯣꯏꯅꯥꯏꯕ ꯑꯩꯈꯣꯏꯒꯤꯗꯤ ꯑꯃꯝꯕꯅꯦ, ꯕꯥꯖꯤ꯫" ꯁꯥꯅꯧꯗꯨ ꯍꯤꯛ ꯍꯤꯛ ꯂꯥꯎꯅ ꯀꯞꯄꯛꯏ꯫ "ꯅꯄꯥ ꯋꯥꯈꯜ ꯇꯥꯔꯦ ꯉꯁꯤꯗꯤ꯫ ꯅꯄꯥ ꯊꯧꯅꯥ ꯂꯥꯛꯑꯦ ꯉꯁꯤꯗꯤ꯫ ꯅꯈꯣꯏ ꯑꯅꯤ ꯑꯩꯒꯤ ꯏꯆꯥꯅꯤ꯫ ꯏꯆꯥꯕꯨ ꯀꯔꯤꯒꯤ ꯂꯣꯠꯁꯤꯟꯗꯨꯅ ꯊꯝꯂꯤꯕꯅꯣ ꯑꯩꯅ?" ꯉꯁꯥꯏꯗꯒꯤ ꯃꯄꯥ ꯃꯆꯥꯅ ꯁꯟꯒꯥꯔꯤ ꯈꯥꯝꯂꯤꯕꯗꯨ ꯈꯨꯟꯌꯥꯏꯒꯤ ꯂꯝꯕꯤ ꯃꯇꯥꯏ ꯑꯃꯗ ꯑꯣꯏꯔ ꯃꯥꯜꯂꯦ꯫ ꯅꯨꯃꯤꯠꯁꯨ ꯆꯤꯡꯗꯣꯟ ꯐꯥꯎꯔꯒ ꯂꯥꯛꯇꯨꯅ ꯈꯨꯜ ꯂꯩꯀꯥꯏꯗ ꯀꯣꯔꯧ ꯃꯉꯥꯜ ꯄꯤꯔꯔꯦ꯫ ꯑꯗꯨꯒ ꯈꯨꯜ ꯂꯩꯀꯥꯏꯒꯤ ꯃꯤꯑꯣꯏꯁꯤꯡꯁꯨ ꯂꯝꯕꯤ ꯂꯝꯖꯥꯎꯗ ꯁꯥꯖꯦꯟ ꯊꯣꯛꯅꯔꯛꯄ ꯑꯃꯗꯤ ꯊꯕꯛ ꯉꯟꯅ ꯆꯠꯅꯕꯒꯤ ꯊꯕꯛ ꯊꯣꯛꯅꯔꯛꯄꯁꯤꯡ꯫ ꯁꯥꯅꯧꯒꯤ ꯁꯟꯒꯥꯔꯤꯗ ꯇꯣꯡꯂꯤꯕ ꯑꯉꯥꯡ ꯑꯅꯤꯗꯨ ꯎꯕꯗ ꯑꯍꯟ ꯅꯤꯄꯥ ꯑꯃꯅ ꯍꯥꯟꯅ ꯆꯪꯂꯛꯂꯒ, "ꯁꯥꯅꯧ, ꯀꯅꯥ ꯀꯅꯥꯅꯣ ꯑꯉꯥꯡ ꯑꯅꯤꯁꯤꯗꯤ?" ꯁꯥꯅꯧꯗꯨ ꯊꯧꯅꯥ ꯐꯅ ꯈꯨꯝꯂꯛꯏ, "ꯏꯆꯥꯅꯨꯄꯤꯒ ꯏꯆꯥꯅꯨꯄꯥꯒꯅꯤ ꯈꯨꯔꯥ꯫" "ꯀꯔꯤ? ꯅꯆꯥꯅꯨꯄꯤꯒ ꯅꯆꯥꯅꯨꯄꯥꯒꯅꯤ ꯍꯥꯏꯕ? ꯅꯈꯣꯏ ꯑꯅꯤꯗꯤ ꯅꯍꯥꯟ ꯃꯈꯩꯗꯤ ꯀꯗꯥꯏꯗ ꯊꯝꯂꯨꯔꯤꯕ ꯑꯁꯨꯛ ꯀꯨꯏꯔꯕꯁꯦ?" "ꯏꯍꯦ, ꯁꯥꯅꯧ, ꯑꯉꯥꯡ ꯑꯅꯤꯁꯤꯒꯤ ꯃꯈꯣꯡꯒ ꯃꯈꯨꯠꯀꯁꯤꯗꯤ?" ꯂꯣꯏꯇꯥꯡꯅ ꯃꯆꯦꯒꯤ ꯃꯤꯃꯥꯟꯅꯗ꯭ꯔꯕ ꯃꯈꯣꯡꯗꯨ ꯐꯤꯅ ꯈꯨꯝꯖꯤꯟꯒꯦ ꯇꯧꯕꯒ, ꯁꯥꯅꯧꯅ ꯐꯤꯗꯨ ꯏꯔꯩꯃꯒꯤ ꯃꯈꯣꯡꯗꯒꯤ ꯆꯤꯡꯊꯣꯛꯂꯒ, "ꯏꯕꯨꯡꯉꯣ, ꯅꯈꯣꯏ ꯑꯅꯤꯅ ꯅꯄꯥꯒꯤ ꯊꯧꯅꯥ ꯄꯤꯔꯒ ꯀꯔꯤꯒꯤ ꯑꯃꯨꯛ ꯅꯍꯥꯛꯅ ꯅꯆꯦꯒꯤ ꯊꯧꯅꯥ ꯍꯥꯠꯀꯦ ꯈꯜꯂꯤꯕꯅꯣ? ꯀꯗꯥꯏ? ꯐꯤꯁꯦ ꯈꯨꯝꯒꯅꯨ꯫ ꯂꯣꯏꯇꯥꯡꯗꯨ ꯃꯆꯦꯗ ꯌꯦꯡꯂꯒ, "ꯏꯆꯦ, ꯅꯅꯥꯎꯕꯨ ꯉꯥꯛꯄꯤꯌꯨꯀꯣ꯫" ꯑꯍꯜꯗꯨꯅ ꯂꯣꯏꯇꯥꯡꯗ ꯅꯣꯛꯂꯒ, "ꯁꯅꯥ, ꯅꯪꯒꯤ ꯑꯉꯥꯡ ꯑꯅꯤꯁꯤꯗꯤ ꯃꯤꯃꯥꯟꯅꯗꯕꯅ ꯃꯔꯝ ꯑꯣꯏꯔꯒ ꯏꯃꯨꯡꯗ ꯂꯣꯠꯁꯤꯟꯗꯨꯅ ꯊꯝꯕ ꯑꯣꯏꯒꯅꯤ ꯊꯥꯖꯩ ꯑꯩꯅ ꯅꯍꯥꯟ ꯃꯈꯩ꯫ ꯑꯗꯨꯕꯨ ꯆꯥꯎꯊꯣꯛꯆꯅꯤꯡꯉꯥꯏ ꯊꯧꯗꯣꯛ ꯑꯃꯗꯤ ꯃꯈꯨꯠ ꯁꯣꯏꯔꯕ ꯃꯅꯥꯎꯄꯥ ꯑꯁꯤꯅ ꯃꯍꯥꯛꯀꯤ ꯃꯤꯃꯥꯟꯅꯗ꯭ꯔꯕ ꯃꯈꯨꯠ ꯑꯁꯤꯕꯨ ꯂꯣꯠꯁꯤꯟꯕ ꯀꯥꯎꯔꯗꯨꯅ ꯃꯆꯦꯒꯤ ꯃꯈꯣꯡ ꯑꯁꯤꯕꯨ ꯍꯥꯟꯅ ꯂꯣꯠꯅꯕꯅ ꯍꯣꯠꯅꯖꯔꯤ ꯑꯁꯤꯅꯤ꯫ ꯀꯌꯥꯗ ꯅꯨꯡꯁꯤꯈ꯭ꯔꯕ ꯊꯧꯗꯣꯛꯅꯣ ꯉꯁꯤꯒꯤ ꯊꯧꯗꯣꯛꯁꯦ, ꯍꯥ?" ꯉꯥꯟꯊꯣꯏꯗꯨ ꯌꯥꯝꯅ ꯁꯥꯎꯅ ꯐꯤꯡꯅ ꯃꯌꯥꯝꯗꯨ ꯏꯟꯊꯣꯛ ꯏꯟꯊꯣꯛꯇꯨꯅ ꯆꯪꯉꯛꯏ꯫ ꯑꯗꯨꯒ ꯉꯥꯟꯊꯣꯏꯗꯨ ꯃꯌꯥꯝ ꯃꯃꯥꯡꯗ ꯌꯥꯝꯅ ꯏꯀꯥꯏꯕ ꯆꯣꯞꯄ ꯅꯪꯂꯕ ꯃꯃꯥ ꯑꯃꯒꯨꯝ ꯁꯥꯅꯧꯗ ꯀꯟꯅ ꯁꯥꯎꯅ ꯌꯦꯡꯂꯒ ꯑꯉꯥꯡ ꯑꯅꯤꯗꯨ ꯈꯨꯄꯥꯛꯅ ꯃꯃꯥꯏꯗ ꯊꯥꯖꯤꯟꯒꯦ ꯇꯧꯕꯒ, ꯁꯥꯅꯧꯗꯨ ꯁꯟꯒꯥꯔꯤꯗꯒꯤ ꯀꯨꯝꯊꯔꯛꯑꯒ ꯉꯥꯟꯊꯣꯏꯗ ꯑꯣꯏꯅ ꯕꯥꯛ ꯕꯥꯛ ꯂꯥꯎꯅ ꯈꯨꯄꯥꯛꯅ ꯊꯥꯖꯤꯟꯈꯤ꯫ "ꯅꯨꯄꯤ ꯑꯃ ꯑꯣꯏꯅ ꯄꯣꯛꯂꯕꯁꯨ ꯅꯪ ꯃꯃꯥ ꯑꯃ ꯑꯣꯏꯕꯗ ꯄꯥꯞ ꯆꯦꯜꯂꯕ ꯅꯨꯄꯤꯅꯤ꯫ ꯅꯪꯗꯤ ꯅꯨꯄꯤ ꯑꯣꯏꯅ ꯄꯣꯛꯀꯗꯕ ꯅꯨꯄꯤ ꯅꯠꯇꯦ ꯅꯪ꯫" "ꯀꯔꯤ? ꯑꯩꯅ ꯀꯔꯤ ꯑꯁꯣꯏ ꯑꯅꯥꯟ ꯇꯧꯈ꯭ꯔꯒꯦ, ꯍꯥ? ꯑꯁꯣꯏꯕ ꯏꯆꯥ ꯑꯅꯤꯁꯦ ꯑꯩꯅ ꯊꯑꯣꯏꯅ ꯁꯣꯏꯍꯜꯂꯒꯦꯅ ꯄꯣꯛꯈꯤꯕ꯭ꯔꯣ, ꯍꯥ? ꯑꯁꯣꯏꯕ ꯏꯆꯥ ꯑꯅꯤꯁꯦ ꯑꯩꯅ ꯀꯔꯝꯅ ꯃꯤꯃꯥꯡꯗ ꯏꯆꯥꯅꯦꯅ ꯍꯥꯏꯕ ꯉꯝꯗꯧꯔꯤꯕꯒꯦ? ꯑꯩꯒꯤ ꯑꯁꯣꯏꯕ ꯏꯆꯥꯁꯦ?" ꯂꯩꯀꯥꯏꯒꯤ ꯅꯨꯄꯤ ꯑꯃꯅ, "ꯅꯆꯥꯗ ꯄꯤꯕ ꯉꯝꯗ꯭ꯔꯕ ꯅꯪꯒꯤ ꯃꯤꯅꯨꯡꯁꯤꯗꯣ ꯑꯇꯣꯞꯄ ꯃꯤꯒꯤ ꯃꯆꯥꯁꯤꯡꯗꯗꯤ ꯀꯔꯤꯒꯤ ꯄꯤꯕ ꯉꯝꯂꯤꯕ? ꯅꯆꯥꯗꯤ ꯅꯨꯡꯁꯤꯕ ꯉꯝꯗꯅ, ꯑꯗꯨꯒ ꯃꯤꯒꯤ ꯃꯆꯥꯕꯨꯅ ꯄꯝ ꯄꯝꯗꯅ ꯄꯣ ꯄꯣꯗꯅ ꯃꯤꯅꯨꯡꯁꯤ ꯎꯠꯂꯤꯕꯗꯣ, ꯃꯗꯨꯅ ꯅꯪꯒꯤ ꯀꯔꯤ ꯀꯔꯝꯕ ꯃꯃꯥ ꯑꯃ ꯑꯣꯏꯕꯒꯤ ꯅꯇꯥꯠꯀꯤ ꯄꯨꯆꯦꯡꯅꯣ, ꯍꯥ? ꯃꯗꯣ ꯃꯃꯥ ꯑꯃ ꯑꯣꯏꯕꯒꯤ ꯒꯨꯜꯂ, ꯍꯥ?" ꯉꯥꯟꯊꯣꯏꯅ ꯌꯥꯝꯅ ꯁꯥꯎꯅ, "ꯍꯣꯏ, ꯑꯩꯅ ꯂꯩꯀꯥꯏꯒꯤ ꯄꯣꯔꯝ ꯄꯝꯂꯝꯕ ꯑꯉꯥꯡ ꯑꯃꯠꯇ ꯂꯦꯝꯅ ꯄꯣꯔꯝ ꯄꯝꯂꯝꯕ ꯅꯠꯇꯦ꯫ ꯃꯗꯨꯒꯤ ꯑꯔꯣꯟꯕ ꯃꯌꯥꯝ ꯑꯃ ꯂꯩꯈ꯭ꯔꯦ꯫" ꯃꯌꯥꯝꯗꯨ ꯉꯥꯟꯊꯣꯏꯒꯤ ꯑꯔꯣꯏꯕꯒꯤ ꯋꯥꯍꯩꯗꯨ ꯆꯤꯡꯅꯕ ꯐꯥꯎꯅꯔꯛꯂꯦ꯫ ꯃꯗꯨꯗꯤ ꯉꯥꯟꯊꯣꯏꯅ ꯁꯣꯛꯂꯝꯕ ꯄꯝꯂꯝꯕ ꯑꯉꯥꯡ ꯈꯨꯗꯤꯡꯃꯛ ꯃꯈꯣꯡ ꯃꯈꯨꯠ ꯍꯦꯛꯇ ꯌꯥꯔꯛꯇꯕ ꯃꯔꯝ ꯑꯁꯤꯅꯤ꯫ ꯉꯥꯟꯊꯣꯏꯅ ꯍꯦꯛ ꯅꯨꯡꯁꯤꯅ ꯄꯝꯂꯝꯕ ꯑꯉꯥꯡ ꯑꯗꯨꯃ ꯉꯥꯟꯊꯣꯏꯅ ꯃꯈꯨꯠ ꯃꯈꯣꯡ ꯍꯦꯛꯇ ꯊꯤꯗꯣꯛꯂꯝꯃꯤ꯫ ꯃꯔꯝꯗꯤ ꯃꯥꯒꯤ ꯃꯆꯥ ꯑꯅꯤꯃꯛ ꯃꯤꯃꯥꯟꯅꯗꯕ ꯑꯣꯏꯕꯅ ꯃꯤꯒꯤ ꯃꯆꯥꯕꯨ ꯀꯜꯂꯛꯄꯒꯤ ꯃꯆꯥꯒꯨꯝꯅ ꯁꯣꯏꯅꯥꯏꯍꯟꯅꯤꯡꯕꯒꯤꯅꯤ꯫ ꯋꯥꯔꯤ ꯄꯨꯝꯕꯁꯤ ꯉꯥꯟꯊꯣꯏꯅ ꯁꯥꯎꯕꯗꯒꯤ ꯁꯣꯏꯗꯅ ꯂꯣꯏꯅ ꯍꯥꯏꯗꯣꯛꯂꯝꯃꯤ ꯃꯤꯌꯥꯝꯗ꯫ ꯉꯥꯟꯊꯣꯏꯅ ꯀꯞꯂꯒ, "ꯑꯩꯒꯤꯁꯨ ꯏꯆꯥ ꯑꯅꯤꯁꯦ ꯅꯨꯡꯁꯤꯕ ꯐꯥꯎꯋꯦ꯫ ꯑꯗꯣ ꯑꯩ ꯃꯤꯃꯥꯡꯗ ꯑꯁꯣꯏꯕ ꯏꯆꯥ ꯑꯅꯤꯁꯦ ꯏꯆꯥꯅꯦꯅ ꯍꯥꯏꯅꯤꯡꯗꯦ꯫" ꯉꯥꯟꯊꯣꯏꯗꯣ ꯂꯩꯀꯥꯏꯒꯤ ꯃꯤꯅ ꯊꯤꯅ ꯊꯤꯅ ꯉꯥꯡꯅꯔꯝꯕ, ꯆꯩꯅꯔꯝꯕ ꯌꯥꯎꯏ, ꯇꯤꯟ ꯁꯤꯠꯅꯔꯝꯕꯁꯨ ꯌꯥꯎꯔꯝꯃꯤ꯫ ꯉꯥꯟꯊꯣꯏ ꯉꯁꯤꯗꯤ ꯑꯁꯣꯏꯕ ꯃꯆꯥꯒꯤ ꯍꯥꯛꯇꯛꯇ ꯏꯀꯥꯏ ꯐꯤꯔꯨꯛ ꯈꯨꯝꯕꯒꯤ ꯃꯍꯨꯠꯇ, ꯃꯍꯥꯛꯀꯤ ꯇꯝꯊꯤꯔꯕ ꯄꯤꯛꯂꯕ ꯄꯨꯛꯆꯦꯜ ꯑꯗꯨꯅ ꯃꯔꯝ ꯑꯣꯏꯔꯒ ꯃꯁꯥꯅ ꯃꯁꯥꯕꯨ ꯏꯀꯥꯏ ꯐꯤꯔꯨꯛ ꯈꯨꯝꯖꯍꯜꯂꯝꯃꯤ꯫ ꯉꯁꯤꯒꯤ ꯅꯨꯃꯤꯠꯁꯤꯃꯛꯇꯒꯤ ꯉꯥꯟꯊꯣꯏꯒꯤ ꯃꯄꯥꯝꯗꯒꯤ ꯃꯄꯥꯒ ꯃꯃꯥꯒ ꯂꯣꯏꯅꯅ ꯃꯕꯨꯡ ꯑꯃꯒ ꯂꯥꯛꯇꯨꯅ ꯔꯣꯏꯇꯥꯡꯒ ꯏꯔꯩꯃꯒꯗꯨ ꯄꯨꯗꯨꯅ ꯆꯠꯈꯤꯕꯗꯨ ꯉꯥꯟꯊꯣꯏꯒꯤ ꯃꯕꯨꯡ ꯁꯅꯥꯇꯣꯝꯕꯅ ꯆꯠꯂꯝꯗꯥꯏ ꯉꯥꯟꯊꯣꯏꯗ ꯑꯁꯨꯝꯅ ꯋꯥꯍꯩ ꯑꯃꯁꯨ ꯍꯥꯏꯔꯝꯃꯤ, "ꯄꯨꯛꯆꯦꯜ ꯄꯤꯛꯄꯤ ꯑꯩꯒꯤ ꯏꯆꯟ, ꯅꯍꯥꯛꯇꯤ ꯅꯨꯄꯤ ꯑꯃ ꯑꯣꯏꯅ ꯄꯣꯛꯂꯝꯂꯕꯁꯨ ꯃꯃꯥ ꯑꯃ ꯑꯣꯏꯅꯗꯤ ꯍꯤꯡꯂꯅꯨꯀꯣ ꯏꯕꯨꯡꯒꯤ ꯏꯕꯦꯝꯃ꯫ ꯅꯍꯥꯛ ꯃꯈꯥ ꯇꯥꯅꯁꯨ ꯅꯍꯥꯛ ꯅꯆꯥ ꯑꯃꯨꯛ ꯍꯟꯅ ꯄꯣꯛꯀꯦ ꯈꯟꯅꯨꯀꯣ ꯏꯕꯨꯡꯒꯤ ꯏꯕꯦꯝꯃ꯫ ꯑꯗꯨꯒ ꯅꯍꯥꯛ ꯅꯄꯥꯝꯗ ꯈꯣꯡꯒꯨꯟ ꯑꯃꯨꯛ ꯐꯥꯎꯕ ꯇꯥꯔꯛꯀꯦꯁꯨ ꯈꯜꯂꯅꯨꯀꯣ ꯏꯕꯨꯡꯒꯤ ꯏꯕꯦꯝꯃ꯫" ꯉꯥꯟꯊꯣꯏꯗꯨ ꯏꯀꯥꯏ ꯅꯨꯡꯁꯤ ꯌꯥꯅꯅ ꯊꯃꯣꯏ ꯁꯣꯛꯅ ꯍꯤꯛ ꯍꯤꯛ ꯂꯥꯎꯅ ꯀꯞꯂꯤ꯫ ꯑꯗꯨꯕꯨ ꯂꯣꯛꯇꯥꯡꯒ ꯏꯔꯩꯃꯒꯗꯤ ꯃꯄꯥꯝꯒꯤ ꯃꯤꯅ ꯄꯨꯗꯨꯅ ꯆꯠꯈꯤꯔꯝꯃꯤ꯫ ꯉꯥꯟꯊꯣꯏꯗꯨ ꯁꯥꯟꯅꯧꯗ ꯀꯣꯜꯂꯒ ꯍꯤꯛ ꯍꯤꯛ ꯂꯥꯎꯅ ꯀꯞꯂꯒ ꯂꯩꯍꯧꯔꯤ꯫ ꯑꯗꯨꯒ ꯂꯣꯛꯇꯥꯡꯒ ꯏꯔꯩꯃꯒꯗꯤ ꯍꯔꯥꯎ ꯍꯔꯥꯎꯅ ꯃꯃꯥꯒꯤ ꯃꯄꯥꯝꯒꯤ ꯃꯤꯑꯣꯏꯒ ꯃꯣꯃꯣꯟ ꯅꯣꯛꯅ ꯃꯄꯥ ꯁꯥꯟꯅꯧꯗ ꯌꯦꯡꯂꯝꯂꯒ ꯆꯠꯈ꯭ꯔꯦ꯫ ꯁꯥꯟꯅꯧꯁꯨ ꯉꯥꯟꯊꯣꯏꯕꯨ ꯀꯣꯜꯂꯒ ꯃꯆꯥ ꯑꯅꯤꯗ ꯃꯣꯃꯣꯟ ꯅꯣꯛꯅ ꯌꯦꯡꯖꯔꯒ ꯂꯩꯍꯧꯏ꯫ ꯑꯗꯨꯕꯨ ꯁꯥꯟꯅꯧꯗꯤ ꯉꯥꯟꯊꯣꯏꯒꯤ ꯃꯄꯥꯝꯗ ꯃꯆꯥ ꯑꯅꯤꯕꯨ ꯇꯣꯏꯅ ꯎꯅꯕ ꯂꯥꯛꯇꯨꯅ ꯃꯆꯥ ꯑꯅꯤꯕꯨ ꯐꯖ ꯐꯖꯕ ꯃꯐꯝ ꯈꯨꯗꯤꯡ ꯃꯥꯒꯤ ꯁꯟꯒꯥꯔꯤꯗ ꯀꯣꯏꯕ ꯄꯨꯕꯤꯔꯤ꯫ ꯑꯉꯥꯟꯕ ꯁꯔꯨꯛꯇ ꯇꯥꯏꯕꯪꯄꯥꯟꯒꯤ ꯐꯖꯕ ꯀꯌꯥ ꯎꯕ ꯐꯪꯍꯟꯕ ꯍꯧꯔꯤ꯫ ꯑꯗꯨꯕꯨ ꯉꯥꯟꯊꯣꯏꯗꯤ ꯃꯆꯥ ꯑꯅꯤꯕꯨ ꯎꯔꯛꯇꯕ ꯆꯍꯤ 5 ꯍꯥꯏꯔꯛꯂꯦ꯫